ꯍꯦ, ꯉꯥꯏꯈꯣ꯫ ꯀꯥꯏꯗꯅꯣ? ꯑꯩ ꯆꯠꯂꯒꯦ꯫ ꯀꯥꯏ ꯆꯠꯇꯣꯏꯕ? ꯅꯍꯥꯛ ꯂꯨꯍꯣꯡꯒꯗꯣꯔꯦ ꯅꯠꯇ꯭ꯔꯣ? ꯑꯗꯨ ꯀꯩꯗꯧꯔꯒꯦ? ꯑꯩꯅ ꯀꯩꯗꯧꯒꯅꯤ? ꯅꯪꯁꯨꯅꯦ, ꯑꯗꯨꯝ ꯂꯩꯒꯗꯕꯅꯤ ꯀꯣ꯫ ꯑꯩꯁꯦ ꯐꯔꯛ ꯌꯥꯝ ꯇꯥꯔꯦ꯫ ꯀꯔꯤ ꯅꯪ ꯍꯥꯏꯗꯨꯕꯣ? ꯍꯥ? ꯀꯔꯤ ꯐꯔꯛ ꯇꯥꯕꯅꯣꯕ? ꯇꯥꯃꯣ, ꯂꯨꯍꯣꯡꯕꯗꯣ ꯐꯖꯅ ꯑꯗꯨꯝ ꯍꯣꯡꯕꯤꯌꯨꯀꯣ꯫ ꯍꯦ, ꯅꯪ ꯑꯩꯕꯨ ꯁꯥꯎꯔꯛꯀꯅꯨꯀꯣ꯫ ꯑꯩꯕꯨ ꯁꯥꯎꯔꯛꯀꯅꯨ ꯍꯥꯏꯁꯤꯅꯤꯀꯣ ꯅꯪ꯫ ꯇꯥꯃꯣ, ꯅꯪ ꯁꯥꯎꯔꯅꯨꯕ꯫ ꯑꯩ ꯆꯠꯂꯒꯦꯕ꯫ ꯅꯪ ꯃꯔꯝ ꯆꯥꯗꯕ ꯋꯥꯗ ꯄꯪꯉꯥꯡ ꯉꯥꯡꯅꯨ ꯍꯥꯏꯁꯤꯅꯦ ꯑꯩꯅ꯫ ꯑꯩ ꯌꯥꯝ ꯁꯥꯎꯅꯤꯡꯉꯛꯇ꯭ꯔꯤꯀꯣ ꯅꯪ꯫ ꯑꯩꯅ ꯃꯐꯝ ꯑꯁꯤꯗ ꯂꯩꯕꯁꯤꯁꯨ ꯃꯔꯝ ꯌꯥꯝ ꯆꯥꯗ꯭ꯔꯦ꯫ ꯑꯩꯗꯤ ꯃꯤꯇꯣꯞꯅꯤ꯫ ꯌꯨꯝꯁꯤꯗꯁꯨ, ꯇꯥꯃꯣꯗꯁꯨ꯫ ꯅꯪꯅꯦ, ꯅꯪꯅꯦ, ꯑꯩꯅ ꯍꯥꯏꯕ ꯏꯟꯗ꯭ꯔꯕꯗꯤ ꯂꯨꯍꯣꯡꯕ ꯁꯨꯡꯉꯝꯃꯣꯏ ꯍꯥꯏꯁꯤꯅꯦ ꯑꯩꯅ꯫ ꯂꯨꯍꯣꯡꯕ ꯁꯨꯡꯉꯝꯃꯣꯏ ꯍꯥꯏꯁꯤꯅꯦ ꯑꯩꯅ꯫ ꯇꯥꯃꯣ, ꯌꯥꯗꯤꯌꯦ꯫ ꯃꯗꯨ ꯌꯥꯗꯤꯌꯦ꯫ ꯅꯪ ꯂꯨꯍꯣꯡꯗꯕ ꯌꯥꯗꯦ꯫ ꯏꯃꯥ ꯄꯥꯕꯨꯡꯒꯤ ꯅꯤꯡꯕ ꯀꯥꯏꯍꯟꯕ ꯁꯨꯡꯌꯥ ꯌꯥꯔꯣꯏ ꯍꯥꯏꯔꯤꯁꯤꯅꯤ꯫ ꯑꯩ ꯇꯥꯅꯤꯡꯗꯦ꯫ ꯌꯨꯝ ꯊꯥꯗꯣꯛꯑ ꯆꯠꯈ꯭ꯔꯕꯗꯤꯅꯦ, ꯂꯨꯍꯣꯡꯕ ꯁꯨꯡꯉꯝꯃꯣꯏ ꯍꯥꯏꯁꯤꯅꯦ ꯑꯩꯅ꯫ ꯇꯥꯃꯣꯗꯤ ꯂꯨꯍꯣꯡꯗꯕ ꯌꯥꯗꯦ꯫ ꯁꯦ, ꯑꯩꯅ ꯍꯥꯏꯖꯔꯤꯕꯁꯤꯗꯗꯤ ꯌꯥꯕꯤꯌꯣꯕ꯫ ꯍꯦ! ꯀꯩꯅꯣ ꯅꯪ ꯉꯥꯡꯉꯤꯗꯣ? ꯀꯅꯥꯗꯅꯣ ꯅꯪ ꯉꯥꯡꯉꯤꯗꯣ? ꯍꯥ? ꯅꯪꯕꯨ ꯀꯅꯥꯅꯣ? ꯅꯪꯅ ꯈꯜꯂꯤꯁꯤ ꯀꯔꯤꯅꯣꯕ? ꯏꯃꯥ, ꯀꯩꯅꯣ ꯏꯃꯥ ꯍꯥꯏꯕꯤꯔꯤꯁꯤꯕꯣ? ꯍꯦ, ꯅꯪ ꯋꯥ ꯉꯥꯡꯅꯨ꯫ ꯅꯪ ꯑꯩꯒꯤ ꯏꯆꯥꯅꯤ꯫ ꯑꯁ, ꯏꯃꯥ ꯌꯥꯔꯦ, ꯇꯣꯛꯄꯤꯔꯣ ꯀꯩꯗꯧꯔꯒꯦ? ꯃꯈꯥ ꯇꯥꯅꯨ꯫ ꯍꯦ, ꯅꯪꯅ ꯄꯥꯝꯃꯤꯁꯤ ꯀꯩꯅꯣ? ꯍꯥ? ꯑꯩꯅ ꯅꯍꯥꯟꯈꯩ ꯌꯦꯡꯒꯦꯅ ꯌꯦꯡꯕꯅꯤ꯫ ꯅꯪ ꯌꯥꯝ ꯍꯦꯟꯖꯤꯜꯂꯛꯀꯗꯧꯔꯤ ꯅꯪ꯫ ꯅꯪꯅ ꯑꯩꯈꯣꯏꯁꯤꯕꯨ ꯀꯔꯤꯅꯤ ꯍꯥꯏꯅ ꯈꯟꯒꯦ? ꯍꯥ? ꯅꯨꯄꯥꯔꯣ ꯅꯨꯄꯤꯔꯣ ꯅꯪꯕꯣ? ꯑꯁ, ꯏꯃꯥ! ꯍꯩ, ꯇꯨꯃꯤꯟ ꯂꯩꯌꯨ꯫ ꯋꯥꯁꯦ ꯐꯥꯒꯤ ꯅꯠꯇꯦ꯫ ꯃꯥꯅ ꯈꯜꯂꯤꯁꯤꯕꯨ ꯀꯔꯤꯅꯣ? ꯃꯥꯅ ꯃꯔꯝ ꯑꯣꯏꯔꯒ ꯑꯩꯈꯣꯏꯅ ꯁꯤꯜꯂꯤ ꯂꯥꯡꯉꯤꯕ ꯄꯨꯝꯅꯃꯛꯁꯦ ꯂꯣꯏꯅ ꯊꯨꯒꯥꯏꯔꯗꯤ ꯀꯔꯤ ꯑꯣꯏꯗꯧꯔꯤ? ꯍꯥ? ꯑꯁ, ꯌꯥꯔꯦ ꯏꯃꯥ, ꯇꯣꯛꯈꯤꯗ꯭ꯔꯣꯒꯦ? ꯍꯦ, ꯅꯪ ꯑꯩꯅ ꯋꯥ ꯉꯥꯡꯒꯅꯨ ꯍꯥꯏꯔꯗꯤ ꯇꯨꯃꯤꯟꯅ ꯂꯩ ꯌꯥꯗ꯭ꯔꯣ? ꯅꯪꯁꯦ ꯑꯩꯒꯤ ꯏꯆꯥꯅꯤꯅꯦꯍꯦ, ꯈꯪꯕ꯭ꯔꯥ? ꯅꯪꯕꯨ ꯆꯥꯎꯅꯕ ꯌꯣꯛꯂꯛꯄ, ꯃꯤ ꯑꯣꯏꯅꯅꯕ ꯁꯦꯝꯂꯛꯄꯁꯤꯕꯨ ꯑꯩꯒꯤ ꯃꯥꯌꯣꯛꯇ ꯂꯩꯅꯅꯕꯔꯣ? ꯍꯦ! ꯅꯪ ꯑꯩꯅ ꯋꯥ ꯏꯉꯥꯡ ꯉꯥꯡꯗꯕꯁꯤꯗ ꯑꯩꯕꯨ ꯌꯥꯝ ꯎꯁꯤꯠꯇ꯭ꯔ ꯃꯥꯜꯂꯦꯅꯦ꯫ ꯑꯩꯕꯨ ꯀꯔꯤ ꯇꯧ ꯍꯥꯏꯕꯅꯣ, ꯃꯃꯥ? ꯃꯗꯨꯗꯤꯅꯦ, ꯅꯪꯅ ꯅꯪꯅ ꯈꯪꯖꯒꯗꯕ꯫ ꯑꯩꯒꯤ ꯏꯆꯥꯅꯨꯄꯥꯁꯦ ꯂꯨꯍꯣꯡꯒꯗꯕ ꯍꯌꯦꯡꯗ ꯉꯥꯏꯔꯕꯅꯤ꯫ ꯅꯪꯅ ꯃꯔꯝ ꯑꯣꯏꯔꯒ ꯀꯔꯤꯒꯨꯝꯕ ꯂꯨꯍꯣꯡꯕꯁꯤ ꯀꯥꯏꯕ ꯇꯥꯔꯕꯗꯤ ꯅꯪ ꯍꯥꯏꯔꯤꯁꯤꯅꯤ ꯅꯪ꯫ ꯃꯃꯥ꯫ ꯑꯩꯗꯤ ꯅꯪꯁꯦ ꯌꯥꯝ ꯆꯝꯕ꯭ꯔꯥ ꯍꯥꯏꯅ ꯈꯜꯂꯝꯕꯅꯤ꯫ ꯑꯗꯨꯒ ꯅꯪꯗꯤ ꯌꯥꯝ ꯉꯝꯃꯤꯅ꯫ ꯅꯪꯒꯤ ꯋꯥꯈꯟꯗꯣ ꯃꯤꯑꯣꯏꯕꯒꯤ ꯆꯠꯅꯕꯤ ꯅꯠꯇꯦꯅꯦꯍꯦ꯫ ꯌꯥꯝ ꯇꯨꯀꯠꯆꯩ, ꯌꯥꯝ ꯇꯨꯀꯠꯆꯩ꯫ ꯏꯃꯥ! ꯑꯩꯕꯨꯅꯦ, ꯑꯩꯕꯨ ꯃꯈꯥ ꯇꯥꯅ ꯋꯥ ꯉꯥꯡꯍꯟꯒꯅꯨ꯫ ꯍꯩꯃꯥ, ꯂꯨꯁꯤꯌꯥ, ꯅꯪꯗꯤ ꯀꯗꯧꯔꯤꯕ ꯑꯗꯨꯗ? ꯊꯕꯛꯅ ꯑꯁꯨꯛ ꯌꯥꯝ ꯀꯨꯡꯉꯀꯥꯟꯁꯤꯗ ꯀꯔꯤ ꯇꯧꯔꯤꯅꯣ ꯅꯪꯅ ꯁ꯭ꯋꯥꯏꯗ? ꯉꯁꯥꯏꯗꯒꯤ ꯑꯩꯅ ꯁꯣꯝꯗ ꯀꯣꯏꯆꯠ ꯆꯠꯇꯅ ꯀꯣꯏꯊꯤ ꯊꯤꯔꯨꯔꯤ, ꯑꯗꯨꯒ ꯁꯤꯗ ꯏꯔꯦꯟꯖꯅ ꯆꯤꯟꯇꯥ ꯇꯧꯔꯒ ꯂꯩꯔꯝꯕꯩ ꯋꯥꯅꯤꯗ꯫ ꯀꯗꯧꯔꯒꯦ ꯅꯣꯏꯕꯨ? ꯐꯤꯂꯝꯒꯤ ꯍꯦꯔꯣꯅꯒ ꯍꯦꯔꯣꯏꯅꯤ ꯕꯥꯏ ꯄꯤꯔꯛꯄꯗꯧꯅ ꯎꯪꯉ ꯂꯩꯔꯤꯁꯦ ꯀꯔꯤꯒꯤꯅꯣ? ꯊꯣꯏꯗꯣ ꯌꯥꯝ ꯅꯨꯡꯉꯥꯏꯇꯦ꯫ ꯑꯦ, ꯀꯗꯧꯔꯕ? ꯑꯇꯥꯡꯕ ꯂꯨꯍꯣꯡꯈꯤꯗꯧꯔꯦ꯫ ꯀꯂꯛ ꯄꯦꯜꯂꯤ, ꯑꯩꯅ ꯁꯤ ꯊꯣꯛꯀꯅꯤ ꯍꯥꯏꯗ꯭ꯔꯣ? ꯅꯣꯏꯗ ꯍꯟꯖꯟ ꯍꯟꯖꯟ ꯇꯥꯛꯇ꯭ꯔꯣ? ꯅꯣꯏꯅ ꯑꯩꯒꯤ ꯏꯋꯥ ꯂꯧꯗꯕꯅꯦꯕ꯫ ꯃꯥ ꯌꯥꯝ ꯀꯞꯍꯧꯋꯦ꯫ ꯀꯞꯁꯅꯨ, ꯀꯞꯄ ꯀꯥꯟꯗ ꯒ꯭ꯌꯥꯟ ꯇꯥꯒꯗꯧꯅꯦ꯫ ꯑꯗꯣ ꯐꯠꯇꯅ ꯊꯣꯛꯑꯗꯤ ꯀꯝꯗꯧꯅꯤ? ꯃꯥꯕꯨ ꯁꯤꯅꯤ ꯀꯥꯏ ꯍꯥꯏꯍꯧꯕ꯭ꯔꯣ ꯍꯥꯏꯁꯤꯕꯨ? ꯀꯩꯁꯨ ꯇꯧꯔꯣꯏ, ꯀꯩꯁꯨ ꯇꯧꯔꯣꯏ꯫ ꯊꯣꯏꯗꯣ ꯑꯩꯅ ꯃꯁꯛ ꯃꯨꯟꯅ ꯈꯪꯉꯤ꯫ ꯃꯥ ꯑꯩꯒ ꯋꯥꯔꯤ ꯁꯥꯟꯅꯒꯦ ꯑꯃꯨꯛꯇ ꯒ꯭ꯌꯥꯟ ꯇꯥꯅ꯫ ꯅꯣꯏꯁꯨꯅꯤꯀꯣ, ꯀꯥ ꯑꯃ ꯍꯦꯟꯃꯟꯕꯅꯤ꯫ ꯑꯩꯈꯣꯏꯅ ꯌꯨꯝ ꯑꯃꯗ ꯃꯧ ꯑꯣꯏꯕ ꯍꯥꯏꯕꯁꯦ ꯈꯛ ꯑꯣꯏꯊꯣꯛꯇ꯭ꯔꯕ ꯋꯥꯐꯝꯅꯤ꯫ ꯅꯊꯃꯣꯏꯗꯣ ꯀꯥꯏꯒꯦꯇꯅꯤ, ꯍꯟꯖꯤꯟ ꯍꯟꯖꯤꯟ ꯀꯥꯏꯔ ꯇꯣꯛꯀꯅꯤ꯫ ꯑꯩ ꯊꯣꯏꯗ ꯃꯔꯥꯜ ꯈꯛ ꯁꯤꯕꯗꯤ ꯑꯩ ꯄꯥꯝꯗꯦ꯫ ꯃꯔꯥꯟ ꯁꯤꯕꯩ ꯋꯥꯐꯝ ꯅꯠꯇꯦꯅꯦ, ꯆꯨꯝꯕꯨ ꯆꯨꯝꯗ꯭ꯔꯣ? ꯂꯩ ꯑꯣꯏꯔꯕꯁꯨ ꯂꯥꯏꯗ ꯀꯠꯄ ꯌꯥꯗꯕ ꯂꯩ ꯍꯥꯏꯕ ꯂꯩꯕꯅꯤ꯫ ꯂꯥꯏꯗ ꯀꯠꯄ ꯌꯥꯗ꯭ꯔꯦ ꯍꯥꯏꯗꯨꯅꯁꯨ ꯂꯩꯗꯨꯅ ꯀꯔꯤ ꯍꯥꯏꯕ ꯉꯝꯗꯧꯔꯤꯒꯦ, ꯀꯔꯤ ꯇꯧꯕ ꯉꯝꯗꯧꯔꯤꯒꯦ? ꯅꯣꯏꯅ ꯑꯁꯨꯛ ꯌꯥꯝ ꯄꯪꯉꯤꯁꯤꯕꯨ ꯀꯔꯤꯒꯤꯅꯣ? ꯁꯤꯕꯨ ꯃꯥꯅ ꯄꯪꯕꯒꯤꯔ? ꯅꯠꯇ꯭ꯔꯗꯤ ꯋꯥꯖꯒꯦꯅ ꯂꯥꯏ ꯅꯤꯡꯉꯗꯤ ꯍꯟꯖꯟ ꯍꯟꯖꯟ ꯋꯥ ꯇꯥꯕ꯫ ꯑꯩꯈꯣꯏ ꯏꯁꯥꯅ ꯏꯁꯥꯕꯨ ꯃꯁꯛ ꯃꯨꯟꯅ ꯈꯪꯉꯒ ꯍꯤꯡꯒꯗꯧꯕꯅꯦ꯫ ꯅꯣꯏꯗꯤ ꯑꯉꯥꯡꯅꯦ, ꯅꯆꯦ ꯑꯩꯈꯣꯏꯗꯤꯅꯦ, ꯃꯃꯥꯡꯗ ꯈꯪꯉ ꯂꯥꯛꯈ꯭ꯔꯕ꯫ ꯑꯣꯏꯗꯔꯦ, ꯀꯥꯟꯅꯗꯔꯦ ꯍꯥꯏꯔꯒ ꯁꯤꯒꯤ ꯁꯤꯟꯐꯝꯁꯤꯗ ꯐꯖꯅ ꯃꯥꯏ ꯑꯣꯟꯁꯤꯜꯂꯒ ꯂꯩꯔꯤꯁꯤꯅꯤ꯫ ꯆꯠꯂꯣ, ꯆꯠꯂꯣ, ꯊꯕꯛ ꯏꯟꯈꯥꯡ ꯐꯖꯅ ꯇꯧꯆꯣ, ꯀꯥꯟꯅꯔꯣꯏ꯫ ꯀꯩꯁꯨ ꯀꯥꯟꯅꯔꯣꯏꯗꯕꯗ ꯑꯣꯏꯁꯨ ꯑꯣꯏꯔꯣꯏꯗꯕꯗ ꯊꯣꯛ ꯃꯣꯛ꯫